ꯃꯇꯥꯡ ꯃꯇꯝ ꯆꯥꯕ ꯀꯥꯟꯗ ꯑꯇꯣꯞꯄ ꯕ꯭ꯂꯣꯒꯇ ꯑꯩ ꯁꯨꯝ ꯈꯖꯤꯛ ꯈꯖꯤꯛ ꯑꯗꯨꯝ ꯑꯩ ꯑꯗꯨꯝ ꯁꯤꯌꯔ ꯇꯧꯖꯔꯛꯀꯦꯀꯣ꯫ Good morning guys, welcome back to my channel. ꯃꯌꯥꯝ ꯅꯨꯡꯉꯥꯏꯕꯤꯅ ꯈꯜꯂꯤ꯫ ꯉꯁꯤꯗꯤ ꯌꯥꯍꯧꯕꯒ ꯍꯣꯠ ꯇꯦꯝꯄꯔ ꯉꯥꯛꯇ꯫ ꯑꯩꯁꯦ ꯆꯪꯉꯤꯁꯦ ꯍꯣꯠ ꯇꯦꯝꯄꯔꯅꯤ, ꯐꯝꯃꯤꯁꯦ ꯍꯣꯠ ꯇꯦꯝꯄꯔ꯫ ꯌꯥꯍꯧꯕꯒꯀꯣ ꯉꯁꯤꯗꯤ ꯍꯥꯟꯅ ꯏꯁꯧꯒ ꯀꯩꯅꯣꯒ ꯍꯥꯟꯅ ꯍꯧꯔꯦ꯫ ꯍꯧꯖꯤꯛ ꯃꯥꯅ ꯃꯥꯒꯤ ꯗ꯭ꯔꯦꯁ ꯁꯦꯠꯂꯤꯁꯦ ꯆꯨꯔꯆꯥꯟꯄꯨꯔꯗ ꯀ꯭ꯔꯥꯏꯝ ꯑꯅꯤ ꯂꯩꯕ, ꯑꯗꯨꯒꯤꯅꯤ꯫ ꯁꯣꯝꯒꯤ ꯃꯣꯔꯣꯛ ꯑꯀꯥꯏꯕꯁꯤ ꯀꯔꯤ ꯍꯥꯏꯅꯤꯡꯉꯤ, ꯑꯝꯇ ꯍꯥꯏꯕꯤꯔꯨꯅꯦ꯫ ꯍꯥ? ꯅꯪ ꯆꯨꯔꯆꯥꯟꯄꯨꯔꯒꯤ ꯀ꯭ꯋꯥꯔꯦꯟꯇꯥꯏꯟ ꯊꯝꯃꯝꯕ꯭ꯔꯥ? ꯌꯦꯡꯉꯨꯀꯣ, ꯉꯁꯤꯗꯤ ꯃꯩ ꯂꯨꯃꯨꯡ ꯊꯣꯛꯅꯕꯤꯅꯤꯁꯦ꯫ ꯄꯣꯛꯏꯁꯦ ꯎꯔꯕ? ꯃꯥꯅ ꯑꯩꯉꯣꯟꯗ ꯊꯦꯡꯉꯁꯨ ꯃꯩ ꯄꯣꯛꯀꯅꯦꯕ꯫ ꯉꯁꯤꯗꯤ ꯅꯣꯡꯉꯥꯟꯕ ꯁꯤ ꯂꯩꯔꯦ, ꯕꯦꯝꯃ꯫ ꯑꯗꯨ ꯊꯅꯝꯃꯣ꯫ ꯑꯩ ꯈꯔ ꯊꯅꯝꯃꯣ ꯍꯥꯏꯕꯅꯦ꯫ ꯆꯤꯟꯒ ꯐꯩꯔꯦꯡ ꯇꯨꯔꯦꯡ ꯂꯥꯛꯀꯅꯤ ꯍꯧꯖꯤꯛ ꯅꯣꯡꯉꯥꯟꯕꯒꯅꯦ꯫ ꯄꯨꯡ 9 ꯇꯥꯗ꯭ꯔꯤꯀꯥꯟꯗ ꯍꯧꯖꯤꯛ ꯐꯖ ꯐꯖꯕ ꯂꯦꯡꯒ꯭ꯋꯦꯖ ꯃꯌꯥꯝ ꯄꯥꯏꯊꯣꯔꯛꯀꯅꯤ꯫ ꯍꯣꯏ꯫ ꯌꯥꯔꯣꯏꯌꯦ꯫ ꯅꯪ ꯀꯩꯗꯧꯒꯦ ꯍꯥꯏꯕꯅꯣ? ꯑꯩ ꯇꯤꯝꯗꯣ ꯑꯩ ꯍꯣꯔꯦꯟ ꯆꯥꯛ, ꯑꯩꯈꯣꯏ ꯆꯥꯛ ꯆꯥꯗꯅ ꯆꯠꯇꯣꯏꯅꯦ꯫ ꯑꯩꯅ ꯍꯣꯔꯦꯟ ꯀꯩꯅꯣ ꯇꯧꯗꯣꯏꯅꯤ ꯀꯩꯅꯣ꯫ ꯍꯣꯏ, ꯈꯪꯉꯤ, ꯀꯩꯗꯧꯔꯒꯦ? ꯑꯗꯨꯒꯤꯗꯃꯛꯇꯕꯨ ꯄꯩꯁꯥ 10,000 ꯍꯥꯞꯍꯜꯂꯤ ꯅꯠꯇ꯭ꯔꯥ? ꯅꯪ ꯂꯨꯄꯥ 10,000ꯒꯤ ꯆꯥꯒꯦ ꯍꯥꯏꯔꯕ? ꯍꯥ? ꯑꯗꯨꯅ ꯑꯩꯅ ꯍꯥꯏꯖꯩꯁꯤꯅꯤꯀꯣ, ꯀꯥꯎꯏꯅꯤ ꯀꯥꯏꯅ ꯃꯥꯛꯁ ꯂꯧꯊꯣꯛꯑꯒ ꯋꯥꯔꯤ ꯁꯥꯟꯅꯗꯤ ꯇꯣꯛꯑꯦ꯫ ꯏꯁꯤꯡꯗꯣ 10 ꯑꯃꯒ ꯍꯥꯞꯄꯛꯈꯣ ꯍꯥꯏꯔ? ꯃꯥ ꯀ꯭ꯔꯥꯏꯝ ꯆꯠꯈ꯭ꯔꯅꯤ, ꯑꯗꯒꯤ ꯑꯩꯒꯤ ꯍꯌꯦꯡ ꯈꯪꯗꯦ, ꯍꯌꯦꯡ ꯑꯩꯒꯤ ꯅꯍꯥꯟ ꯑꯦꯁꯦꯁꯃꯦꯟ ꯑꯩ ꯊꯣꯛꯈꯤꯕꯗꯣ ꯍꯌꯦꯡ ꯂꯩꯌꯦꯕ, ꯄꯨꯡ 1ꯗꯒꯤ꯫ ꯃꯗꯨꯒꯤ ꯃꯣꯛ ꯇ꯭ꯔꯦꯅꯤꯡ, ꯍꯥꯏꯗꯤ ꯃꯣꯛ ꯇꯦꯁ ꯑꯣꯏꯅ ꯑꯩꯈꯣꯏꯁꯦ ꯀꯌꯥꯝ ꯍꯩꯔꯒꯦ ꯌꯦꯡꯅꯕ ꯍꯣꯔꯦꯟ ꯄꯨꯡ 11ꯗꯒꯤ ꯇꯧꯒꯗꯕ ꯑꯃ ꯂꯩꯔꯤ꯫ ꯃꯗꯨꯃ ꯑꯩ ꯍꯧꯖꯤꯛꯇ ꯑꯣꯟꯂꯥꯏꯟꯗ ꯅꯍꯥꯟꯒꯤ ꯇ꯭ꯔꯦꯅꯤꯡꯗꯣ ꯑꯃꯨꯛꯀ ꯔꯤꯚꯤꯖꯟ ꯇꯧꯈꯤꯒꯦꯅ ꯇꯧꯔꯤꯕ ꯑꯩꯁꯦ꯫ ꯅꯠꯇ꯭ꯔꯗꯤ ꯍꯣꯔꯦꯟ ꯑꯃꯨꯛ ꯀꯥꯎꯊꯣꯛꯈ꯭ꯔꯗꯤ, ꯁꯣꯏ ꯉꯥꯝ ꯇꯧꯔꯗꯤ ꯑꯃꯨꯛ ꯕꯦꯔꯥ ꯀꯥꯟꯅꯗꯣꯏꯅꯤ꯫ ꯀꯩꯅꯣ? ꯖꯣꯅꯤꯌꯥ ꯌꯥꯎꯔꯛꯀꯦꯅ ꯐꯣꯟ ꯇꯧꯔꯛꯑꯦ ꯍꯥꯏꯕ꯫ ꯃꯥ ꯉꯁꯤ ꯇꯥꯗꯕꯅꯦꯕ꯫ ꯑꯗꯨꯗꯤ ꯀꯩꯅꯣꯗꯤ ꯈꯪꯉꯝꯃꯣꯏꯌꯦ꯫ ꯔꯦꯒꯥꯟ꯫ ꯔꯦꯒꯥꯟ ꯉꯁꯥꯏ ꯐꯣꯟ ꯇꯧꯔꯝꯃꯦꯅ꯫ ꯅꯠꯇꯦꯗ, ꯃꯥꯗꯤ ꯅꯣꯏ ꯁꯨꯃꯥꯏ ꯁꯨꯃꯥꯏꯅ ꯆꯠꯇꯣꯔꯦꯗꯣ ꯈꯪꯉꯝꯃꯣꯏ ꯍꯥꯏꯕ꯫ ꯃꯥ ꯉꯁꯥꯏ ꯇꯧꯔꯛꯏꯅ ꯑꯅꯤ ꯂꯩꯕꯅꯤꯅ, ꯇꯤꯝꯗ ꯑꯃꯈꯛꯇꯪꯅ ꯃꯐꯝꯗ ꯑꯅꯤ ꯊꯣꯛꯑꯒꯗꯤ ꯀꯃꯥꯏꯅ ꯇꯧꯗꯣꯏꯅꯣ ꯍꯥꯏꯅ ꯍꯪꯉꯛꯄꯅꯦ꯫ ꯃꯥꯒꯤ ꯀꯦꯁ ꯀꯣꯚꯔꯗꯣ ꯑꯝꯇꯪ ꯍꯪꯕꯤꯔꯗꯤ ꯑꯩꯒꯤꯗꯤ ꯆꯦꯟꯒꯗꯧꯔꯕꯅꯦ, ꯑꯩ ꯃꯥꯒꯤ ꯉꯥꯏꯔꯤꯅꯦ꯫ ꯑꯩꯅ ꯉꯥꯡꯉꯛꯀꯅꯨ, ꯑꯩ ꯀꯩꯗꯧꯋꯦꯕ? ꯈꯠꯅꯩꯌꯦ, ꯅꯪ ꯋꯥ ꯉꯥꯡꯉꯛꯀꯅꯨ꯫ ꯍꯥ? ꯍꯥꯏꯔꯣ, ꯍꯥꯏꯔꯣ꯫ ꯅꯪꯁꯦ ꯅꯝꯃꯤꯔꯣ? ꯍꯥꯏꯔꯣ꯫ ꯍꯥꯏꯔꯣꯅꯦ꯫ ꯍꯥꯏꯔꯣ꯫ ꯃꯥꯏꯁꯦ ꯈꯠꯅꯔꯤ, ꯋꯥ ꯉꯥꯡꯉꯛꯀꯅꯨ ꯁꯤ꯫ ꯑꯗꯣ ꯉꯁꯥꯏꯗꯒꯤꯗꯤ ꯋꯥꯗꯤ ꯉꯥꯡꯉꯤꯕ ꯑꯩꯉꯣꯟꯗ꯫ ꯍꯤꯒꯣꯡꯒꯅ ꯂꯩꯔꯤꯗꯣ ꯑꯩꯈꯣꯏꯅ ꯂꯩꯔꯝꯕ꯫ ꯕꯦꯡ ꯀꯩ ꯀꯩ ꯀꯔꯤ, ꯀꯔꯤ, ꯀꯔꯤ? ꯀꯥꯎꯈ꯭ꯔꯦ ꯑꯗꯨꯝ꯫ ꯑꯃꯅ ꯍꯥꯏꯗꯤ ꯌꯥꯝ ꯂꯩꯔꯛ ꯈꯨꯜꯂꯛ, ꯌꯥꯝ ꯈꯨꯟ ꯌꯥꯝ ꯆꯠꯄꯗꯤ ꯅꯠꯇꯦꯗꯅ꯫ ꯑꯃꯗꯤ ꯈꯔ ꯆꯪꯗꯣꯏꯅꯤ꯫ ꯂꯝꯕꯤꯗꯣ ꯃꯦꯟ ꯔꯣꯗ ꯐꯖꯅ ꯂꯩꯕ ꯃꯐꯝ ꯑꯣꯏꯕ꯫ ꯂꯝꯕꯤꯗꯣ ꯆꯞ ꯆꯥꯔꯤ ꯃꯥꯜꯂꯦ꯫ ꯆꯨꯔꯆꯥꯟꯄꯨꯔꯗ ꯆꯠꯇꯣꯏꯅꯤꯅ ꯃꯣꯏꯒꯤ ꯇꯤꯝꯗꯣ ꯁꯣꯝꯗ ꯑꯣꯏꯅ ꯍꯥꯏꯊꯔꯛꯀꯗꯕꯅꯦꯕ꯫ ꯑꯗꯨꯒꯤ ꯒꯥꯔꯤ ꯉꯥꯏꯔꯤꯅꯤꯀꯣ ꯃꯥꯒꯤꯁꯦ꯫ ꯑꯗꯨꯅ ꯁꯦꯝ ꯁꯥꯕ ꯂꯣꯏꯔꯦ꯫ ꯆꯥꯛꯁꯨ ꯇꯣꯛꯑꯦ꯫ ꯆꯥꯛ ꯆꯥꯔꯦ, ꯆꯥꯛ ꯇꯣꯛꯑꯦ꯫ ꯍꯧꯖꯤꯛ ꯄꯨꯡ 11 ꯇꯥꯗꯣ ꯃꯤꯅꯤꯠ 10 ꯋꯥꯠꯂꯤꯕ꯫ ꯑꯗꯨꯅ ꯇ꯭ꯔꯦꯅꯤꯡꯗꯣ ꯄꯨꯡ 1ꯐꯥꯎꯅꯦ, 11ꯗꯒꯤ꯫ ꯍꯌꯦꯡꯗꯤ ꯇꯦꯁꯅꯤꯅ ꯃꯗꯨꯒꯤꯗꯣ ꯉꯁꯤ ꯗꯦꯃꯣ ꯇꯧꯕ ꯋꯥꯅꯤꯗ, ꯅꯠꯇ꯭ꯔꯗꯤ ꯍꯌꯦꯡ ꯁꯣꯏ ꯉꯥꯝꯃꯗꯤꯅꯀꯣ꯫ ꯑꯗꯨꯅ ꯑꯩ ꯁꯤ ꯑꯝꯇ ꯇꯧꯈꯤꯒꯦ꯫ ꯑꯩꯒꯤ ꯉꯁꯥꯏꯒꯤ ꯃꯣꯛ ꯇꯦꯁꯇꯣ ꯍꯧꯖꯤꯛ ꯀꯟꯅ ꯇꯧꯔꯤꯕ꯫ ꯉꯁꯥꯏꯒꯤ ꯑꯍꯥꯟꯕ ꯑꯩꯅ ꯀꯦꯟꯗꯤꯗꯦꯠ ꯑꯣꯏꯅ ꯆꯪꯕꯗꯤ ꯌꯥꯈ꯭ꯔꯦ, ꯑꯗꯨꯒ ꯄ꯭ꯔꯣꯛꯇꯔ ꯑꯣꯏꯅ ꯂꯣꯒꯏꯟ ꯇꯧꯕ ꯌꯥꯗ ꯂꯩꯔꯦꯕ꯫ ꯑꯗꯣ ꯉꯁꯥꯏꯗꯒꯤ ꯄꯥꯎꯁꯦ ꯐꯥꯎꯅꯕ ꯀꯥꯟꯗ ꯄꯨꯡ 1ꯗ ꯂꯣꯏꯒꯗꯕꯅꯦ, ꯍꯧꯖꯤꯛ ꯄꯨꯡ 12 ꯃꯤꯅꯤꯠ 40 ꯆꯠꯁꯤꯜꯂꯦ, ꯌꯥꯗ ꯂꯩꯔꯦꯕ꯫ ꯑꯗꯣ ꯃꯣꯏꯁꯦ ꯈꯔ ꯊꯦꯡꯊꯗꯧ ꯃꯥꯜꯂꯦꯕ꯫ ꯃꯣꯏ ꯑꯇꯩ ꯑꯇꯩ ꯄꯥꯎ ꯐꯥꯎꯅꯩꯔꯥ, ꯅꯠꯇ꯭ꯔꯒ ꯃꯣꯏꯁꯦ ꯂꯟꯆ ꯆꯥꯕ ꯊꯣꯛꯈꯤꯔꯥ, ꯍꯥꯏꯗꯤ ꯃꯦꯁꯦꯖ ꯑꯃꯠꯇ ꯍꯜꯂꯛꯇꯔꯦ꯫ ꯑꯗꯨꯒꯤ ꯁꯤꯒꯤ ꯃꯔꯛꯁꯤꯗ ꯉꯁꯥꯏ ꯄꯨꯡ 11 ꯇꯥꯗ꯭ꯔꯣꯀꯥꯟꯗ ꯑꯩꯒꯤ ꯐ꯭ꯂꯤꯞꯀꯥꯔꯠꯀꯤ ꯇꯥꯔꯤꯛ 6ꯇ ꯄꯤꯀꯞ ꯂꯥꯛꯀꯅꯤ ꯍꯥꯏꯕꯗꯣ ꯉꯁꯥꯏ ꯃꯦꯁꯦꯖ ꯊꯥꯔꯛꯑꯦꯕ꯫ ꯑꯗꯨꯗ ꯑꯩꯅ ꯐꯣꯟ ꯇꯧꯔꯀꯥꯟꯗ, "ꯑꯩ ꯁꯨꯃꯥꯏꯅ ꯄꯨꯡ 1 ꯃꯇꯨꯡꯗ ꯂꯥꯛꯑꯒꯦ, ꯅꯣꯏꯒꯤ ꯑꯣꯐꯤꯁꯇ ꯑꯣꯏꯅ ꯄꯣꯠꯇꯣ ꯑꯩ ꯊꯤꯜꯂꯛꯑꯒꯦꯅ" ꯍꯥꯏꯈꯤꯕꯅꯦꯕ꯫ ꯑꯗꯣ ꯄꯨꯡ 1ꯗꯤ ꯇꯥꯁꯜꯂꯛꯇꯣꯔꯦꯕ꯫ ꯑꯗꯨꯅ ꯑꯩꯅ ꯍꯧꯖꯤꯛ ꯇꯧꯗꯣꯏꯁꯦ ꯁꯨꯃꯥꯏꯅ ꯂꯦꯞꯇꯣꯞꯁꯦ ꯑꯗꯨꯝ ꯏꯟꯇꯔꯅꯦꯠ ꯀꯅꯦꯛꯁꯟ ꯄꯤꯔꯅꯦꯕ ꯑꯩꯒꯤ ꯐꯣꯟꯗꯒꯤꯀꯣ꯫ ꯐꯣꯟꯗꯒꯤ ꯑꯗꯨꯝ ꯏꯟꯇꯔꯅꯦꯠ ꯀꯅꯦꯛꯁꯟ ꯇꯧꯔꯒ ꯁꯝꯃꯒ ꯂꯦꯞꯇꯣꯞꯁꯦ ꯑꯣꯏꯅ ꯄꯨꯔꯒ ꯒꯥꯔꯤꯗ ꯑꯣꯏꯅ ꯐ꯭ꯂꯤꯞꯀꯥꯔꯠ ꯑꯣꯐꯤꯁꯇ ꯑꯣꯏꯅ ꯆꯠꯂꯒ ꯄꯣꯠꯇꯣ ꯊꯤꯜꯂꯣꯅ꯫ ꯍꯦꯛ ꯗꯤꯁꯀꯅꯦꯛ ꯇꯧꯔ ꯀꯥꯟꯗ ꯍꯣꯔꯦꯟ ꯑꯃꯨꯛ ꯄꯥꯎ ꯐꯥꯎꯅꯕ ꯍꯦꯛꯇ ꯋꯥꯗꯣꯏꯅꯦꯕ꯫ ꯑꯗꯨꯅ ꯆꯠꯂꯨꯈꯤꯒꯦꯀꯣ꯫ ꯆꯠꯂꯨꯔꯦꯀꯣ꯫ ꯐ꯭ꯂꯤꯞꯀꯥꯔꯠꯀꯤ ꯑꯣꯐꯤꯁꯇ ꯆꯠꯂꯨꯔꯦ꯫ ꯑꯗꯨꯒ ꯉꯁꯥꯏꯒꯤ ꯗꯤꯂꯤꯚꯔꯤ ꯕꯣꯏꯗꯨꯗꯤ ꯊꯦꯡꯅꯗ꯭ꯔꯦ꯫ ꯑꯗꯣ ꯃꯣꯏꯒꯤ ꯃꯤ ꯑꯃꯗ ꯃꯣꯏ ꯐꯣꯟ ꯐꯥꯎꯅꯔꯒ ꯄꯣꯠꯇꯣ ꯄꯤꯁꯜꯂꯝꯃꯦ꯫ ꯑꯗꯒꯤ ꯑꯩꯒꯤ ꯍꯜꯂꯛꯄ ꯀꯥꯟꯗ ꯑꯩꯒꯤ ꯇ꯭ꯔꯦꯅꯤꯡꯗꯨꯁꯨ ꯃꯣꯏ ꯑꯩ ꯇꯣꯛꯊꯣꯛꯑ ꯀꯣꯟꯅ ꯀꯩꯅꯣ ꯇꯧꯔꯁꯦꯅ ꯍꯥꯏꯔꯛꯑꯦ꯫ ꯅꯪꯕꯨ ꯉꯁꯥꯏ ꯀꯦꯁ ꯑꯍꯨꯝ ꯂꯩꯅ ꯆꯠꯈꯤꯗꯦ, ꯑꯗꯨꯒ ꯌꯥꯝ ꯊꯨꯅ ꯍꯜꯂꯛꯏꯅ꯫ ꯑꯅꯤ ꯌꯦꯡꯉꯛꯇꯦꯃꯤ, ꯑꯃꯈꯛꯇꯪꯗꯣ꯫ ꯑꯣ, ꯑꯗꯨꯅꯦꯕ, ꯊꯨꯃꯟꯈ꯭ꯔꯦ ꯑꯗꯨꯅꯤꯅꯦ꯫ ꯑꯗꯨꯅꯦ ꯉꯁꯥꯏ ꯆꯠꯈꯤꯕꯗꯣ ꯆꯨꯔꯆꯥꯟꯄꯨꯔꯗ ꯀꯦꯁ ꯑꯍꯨꯝꯅꯦ ꯆꯠꯈꯤꯕꯅꯦ꯫ ꯑꯩꯗꯤ ꯉꯁꯤ ꯄꯨꯂꯞ ꯅꯨꯃꯤꯠ ꯇꯥꯔꯒ ꯍꯜꯂꯛꯇ꯭ꯔꯅ ꯈꯜꯂꯨꯔꯕꯅꯦ꯫ ꯉꯁꯥꯏꯒꯤꯗꯣ ꯄꯨꯡ 11:30 ꯑꯣꯏꯔ ꯃꯥꯜꯂꯦ ꯅꯪ ꯍꯜꯂꯛꯏ ꯅꯠꯇ꯭ꯔꯥ? ꯑꯗꯣ ꯄꯨꯡ 11:30 ꯁ꯭ꯋꯥꯏꯗ ꯍꯜꯂꯛꯑꯦꯕ, ꯌꯥꯝ ꯉꯟꯅ꯫ ꯑꯗꯨꯒꯤꯅꯦ꯫ ꯆꯥꯛ ꯆꯥꯅꯤ ꯂꯨꯄꯥ 10,000 ꯄꯨꯈꯤꯗꯨꯁꯨ ꯐ꯭ꯔꯤꯗ ꯍꯜꯂꯛꯑꯦ, ꯌꯥꯝ ꯅꯨꯡꯉꯥꯏꯖꯔꯦ꯫ 10,000ꯗꯨꯗꯤ ꯂꯣꯏꯊꯣꯛꯈ꯭ꯔꯦ꯫ ꯌꯥꯝ ꯐꯔꯦ ꯀꯩꯅꯣ꯫ ꯑꯩ ꯅꯍꯥꯟꯁꯨ ꯍꯥꯏꯖꯕꯗꯣ, ꯃꯌꯥꯝꯅ ꯀꯃꯦꯟ ꯄꯤꯕꯤꯔꯛꯄꯗꯣ, ꯑꯗꯣ ꯑꯩꯗꯤ ꯀꯃꯦꯟꯅꯤꯅ ꯂꯧꯖꯗꯦ꯫ ꯑꯅꯝꯕꯅ ꯀꯣꯏꯁꯟ ꯑꯣꯏꯅ ꯂꯣꯏꯅꯃꯛ ꯍꯪꯕꯤꯔꯛꯏꯀꯣ꯫ ꯑꯗꯣ ꯑꯩ ꯂꯣꯏꯅꯃꯛ ꯑꯅꯝꯕ ꯃꯇꯝꯗ ꯑꯩ ꯄꯤꯅꯕ ꯍꯣꯠꯅꯖꯕꯅꯤ, ꯄꯤꯁꯨ ꯄꯤꯌꯦ, ꯌꯥꯝꯅ ꯍꯪꯕꯤꯔꯦ꯫ ꯑꯗꯣ ꯉꯁꯤꯗꯤ ꯍꯥꯏꯗꯤ ꯏꯟꯇ꯭ꯔꯗꯛꯁꯟ ꯍꯥꯏꯒꯗ꯭ꯔꯥ, ꯃꯗꯨꯒꯤ ꯇꯥꯏꯞꯇ ꯑꯩ ꯈꯤꯇꯪ ꯇꯧꯖꯒꯦ꯫ ꯑꯩꯒꯤ ꯆꯦꯅꯦꯜꯁꯤ, ꯑꯩꯅ ꯇꯧꯔꯤꯕ ꯆꯦꯅꯦꯜꯒꯤ ꯁ꯭ꯇꯥꯏꯜꯁꯦ, ꯍꯥꯏꯗꯤ ꯅꯝꯃꯤꯕ ꯈꯨꯅꯝ ꯆꯥꯅꯝ ꯇꯧꯔꯤꯁꯤꯗꯤ, ꯁꯤꯁꯦ ꯑꯩꯈꯣꯏꯒꯤ ꯌꯨꯇ꯭ꯌꯨꯕꯇ ꯍꯥꯏꯔꯒꯗꯤ ꯂꯥꯏꯐ ꯁ꯭ꯇꯥꯏꯜ ꯕ꯭ꯂꯣꯒꯤꯡ ꯀꯧꯋꯦꯕ꯫ ꯍꯥꯏꯕꯗꯤ ꯃꯤ ꯑꯃꯒꯤ ꯃꯥꯒꯤ ꯅꯣꯡꯃꯒꯤ ꯇꯧꯕ ꯃꯥꯒꯤ ꯄꯨꯟꯁꯤ, ꯍꯥꯏꯗꯤ ꯋꯥꯔꯤ ꯍꯥꯏꯇꯥꯔꯦ, ꯃꯗꯨꯗꯣ ꯑꯩꯈꯣꯏꯒꯤ ꯌꯨꯇ꯭ꯌꯨꯕꯀꯤ ꯈꯨꯠꯊꯥꯡꯗ ꯗꯦꯂꯤ ꯑꯣꯏꯅ, ꯗꯦꯂꯤ ꯅꯠꯇ꯭ꯔꯒꯁꯨ ꯑꯗꯨꯝ ꯁꯤꯌꯔ ꯇꯧꯕꯁꯤꯕꯨ, ꯁꯤꯕꯨ ꯂꯥꯏꯐ ꯁ꯭ꯇꯥꯏꯜ ꯕ꯭ꯂꯣꯒꯤꯡ ꯀꯧꯋꯦ꯫ ꯍꯥꯏꯗꯤ ꯃꯤ ꯑꯃꯅ ꯃꯥꯅ ꯍꯦꯛ ꯅꯣꯡꯉꯥꯟꯕꯗꯒꯤꯅ ꯅꯨꯃꯤꯠ ꯇꯥꯕꯧ ꯍꯥꯏꯇꯥꯔꯦꯅꯦꯀꯣ, ꯃꯥꯅ ꯀꯔꯤ ꯀꯔꯤ ꯇꯧꯏ ꯃꯗꯨꯗꯨꯅꯤꯀꯣ꯫ ꯍꯧꯖꯤꯛ ꯐꯥꯎꯒꯤ ꯑꯣꯏꯅꯗꯤ ꯌꯦꯡꯕꯤꯔꯤꯕ ꯑꯗꯩ ꯀꯃꯦꯟ ꯄꯤꯕꯤꯔꯛꯄꯗꯒꯤ, ꯍꯥꯏꯗꯤ ꯁꯣꯝꯅꯁꯨ ꯃꯌꯥꯝ ꯄꯥꯝꯕꯤꯔꯤꯀꯣ꯫ ꯑꯗꯒꯤ ꯄꯥꯝꯗꯕꯁꯨ ꯑꯗꯨꯝ ꯌꯥꯎꯔꯤ꯫ ꯃꯗꯨꯒꯤꯗꯃꯛꯇꯁꯨ ꯑꯩ ꯅꯨꯡꯉꯥꯏꯖꯗꯦ꯫ ꯀꯔꯤꯒꯤꯅꯣ ꯍꯥꯏꯔꯒꯗꯤ ꯑꯩꯒꯤ ꯕ꯭ꯂꯣꯛꯁꯤꯅ ꯃꯔꯝ ꯑꯣꯏꯔꯒ ꯃꯣꯏꯗ ꯅꯨꯡꯉꯥꯏꯇꯕꯗꯣ, ꯃꯗꯨ ꯅꯨꯡꯉꯥꯏꯖꯗꯦ꯫ ꯃꯗꯨꯒꯤꯗꯃꯛꯇ ꯋꯥꯔꯧꯕꯤꯔꯣꯏꯅ ꯈꯜꯂꯤ꯫ ꯑꯗꯨꯕꯨ thank you for watching my vlog ꯀꯣ꯫ ꯁꯤꯁꯤꯃ ꯂꯩꯔꯦ꯫ ꯑꯗꯣ ꯑꯩꯒꯤ ꯏꯃꯤꯡꯅ ꯗꯤꯁꯃꯥ ꯃꯌꯥꯡꯂꯝꯕꯝ, ꯑꯩ ꯃꯥꯂꯣꯝꯗꯒꯤꯅꯤ꯫ ꯑꯩꯒꯤ ꯅꯨꯄꯤꯅ ꯅꯤꯉꯣꯝꯕꯝ ꯁꯁꯤꯕꯂꯥ ꯗꯦꯕꯤ, ꯃꯍꯥꯛꯅ ꯀ꯭ꯋꯥꯀꯩꯊꯦꯜ ꯅꯤꯉꯣꯜꯅꯤ꯫ ꯑꯩꯒꯤ ꯏꯆꯥꯅꯨꯄꯥ ꯑꯃ ꯂꯩ, ꯍꯦꯛ ꯑꯩꯒꯤ ꯕ꯭ꯂꯣꯛꯇ ꯌꯥꯎꯕꯗꯣ, ꯃꯗꯨꯅ ꯑꯩꯒꯤ ꯏꯆꯥꯅꯨꯄꯥꯅꯤ꯫ ꯃꯥꯒꯤ ꯃꯃꯤꯡꯅ ꯗꯦꯕꯤꯟ ꯀꯧꯏꯀꯣ꯫ ꯑꯗꯒꯤ ꯑꯩꯒꯤ ꯏꯆꯤꯟ ꯏꯅꯥꯎ ꯑꯅꯤꯅꯤ꯫ ꯑꯩꯒꯤ ꯏꯅꯥꯎꯄꯥ ꯑꯃꯒ, ꯃꯁꯥ ꯅꯣꯏꯕ ꯑꯃ ꯌꯥꯎꯕꯗꯣ ꯑꯩꯒꯤ ꯕ꯭ꯂꯣꯛꯇ, ꯑꯗꯨꯅ ꯑꯩꯒꯤ ꯏꯅꯥꯎꯄꯥꯅꯤ꯫ ꯑꯗꯒꯤ ꯃꯥꯒꯤ ꯃꯆꯥꯅꯨꯄꯤ ꯑꯃ ꯂꯩ, ꯃꯃꯤꯡꯅ ꯗꯦꯔꯤꯅꯥ꯫ ꯑꯗꯨꯅ ꯑꯩꯈꯣꯏꯒꯤ ꯐꯦꯃꯤꯂꯤꯁꯤꯗ ꯄꯨꯟꯅ ꯑꯩꯈꯣꯏ ꯃꯤ ꯑꯃ, ꯑꯅꯤ, ꯃꯉꯥ, ꯇꯔꯨꯛ, ꯇꯔꯦꯠ, ꯄꯨꯟꯅ ꯑꯩꯈꯣꯏ ꯃꯤ ꯅꯤꯄꯥꯟ, ꯑꯉꯥꯡ ꯑꯅꯤ ꯊꯥꯔꯒ ꯁꯤꯁꯤꯅꯦꯀꯣ꯫ ꯁꯤꯁꯤꯅ ꯑꯩꯒꯤ ꯁ꯭ꯃꯣꯜ ꯐꯦꯃꯤꯂꯤꯅꯤ꯫ ꯑꯗꯒꯤ ꯑꯩꯈꯣꯏ ꯀꯀꯥ ꯍꯣꯏ ꯃꯌꯥꯝ ꯑꯃ ꯂꯩꯈ꯭ꯔꯦ, ꯃꯗꯨꯅ ꯑꯃꯨꯛ ꯇꯣꯉꯥꯟꯕ ꯑꯃꯃꯨꯛ ꯑꯣꯏꯈ꯭ꯔꯦꯀꯣ꯫ ꯑꯗꯨꯅ ꯑꯩꯒꯤ ꯕ꯭ꯂꯣꯛꯁꯤꯗ ꯑꯩ ꯅꯨꯡꯇꯤꯒꯤ ꯅꯠꯇ꯭ꯔꯒꯁꯨ ꯃꯔꯛ ꯃꯔꯛꯇ ꯑꯗꯨꯝ ꯑꯩꯒꯤ ꯂꯥꯏꯐ ꯍꯤꯁꯇ꯭ꯔꯤ ꯍꯥꯏꯒꯗ꯭ꯔꯥ, ꯃꯗꯨ ꯑꯩ ꯈꯖꯤꯛ ꯈꯖꯤꯛ ꯁꯨꯝ ꯁꯤꯌꯔ ꯇꯧꯕ ꯌꯥꯕ ꯃꯇꯥꯡꯗ ꯑꯩ ꯑꯗꯨꯝ ꯇꯧꯖꯔꯛꯀꯦ, ꯅꯣꯡꯃ ꯑꯦꯄꯤꯁꯣꯗ ꯑꯃ ꯑꯣꯏꯅ ꯂꯣꯏꯅꯃꯛ ꯇꯧꯗꯕꯤꯗꯀꯣ꯫ ꯑꯗꯒꯤ ꯑꯩꯒꯤ ꯕ꯭ꯂꯣꯛꯁꯤꯕꯨ ꯅꯨꯡꯇꯤꯒꯤ ꯌꯦꯡꯕꯤꯕ ꯃꯤ ꯑꯣꯏꯔꯒꯗꯤ, ꯁꯤꯗ ꯑꯩꯅ ꯁꯨꯝ ꯈꯟꯖꯕꯅꯤꯀꯣ, ꯑꯩꯈꯣꯏꯒꯤ ꯇꯤꯚꯤ ꯁꯦꯔꯤꯌꯦꯜꯒꯤ ꯇꯥꯏꯞꯇ ꯑꯗꯨꯝ ꯇꯧꯒꯗ꯭ꯔꯅ ꯈꯜꯂꯦ꯫ ꯍꯥꯏꯗꯤ ꯉꯔꯥꯡꯅ ꯀꯔꯤ ꯇꯧꯈꯤꯕ, ꯃꯗꯨꯒꯤ ꯑꯗꯨꯝ ꯀꯟꯇꯤꯅ꯭ꯌꯨꯇꯤ ꯑꯗꯨꯝ ꯋꯥꯔꯤ ꯑꯗꯨꯝ ꯑꯩ ꯑꯗꯨꯝ ꯐꯣꯂꯣ ꯇꯧꯒꯅꯤ꯫ ꯑꯩꯒꯤꯗꯤ ꯍꯧꯖꯤꯛ ꯑꯩꯒꯤ, ꯉꯁꯥꯏ ꯑꯩꯅ ꯍꯥꯏꯖꯔꯦ, ꯑꯩꯒꯤ ꯐꯦꯃꯤꯂꯤ ꯑꯃ ꯂꯩꯔꯦ, ꯑꯗꯨꯒ ꯁꯣꯝ ꯑꯩꯒꯤ ꯁꯤꯒꯤ ꯕꯤꯍꯥꯏꯟ ꯗ ꯀꯦꯃꯦꯔꯥꯗ ꯑꯩꯕꯨ ꯅꯨꯡꯁꯤꯕꯤꯕ, ꯑꯩꯒꯤ ꯕ꯭ꯂꯣꯛꯁꯤꯕꯨ ꯄꯥꯝꯕꯤꯕ ꯃꯤ ꯃꯌꯥꯝ ꯑꯃ ꯌꯦꯡꯉꯤꯀꯣ꯫ ꯁꯤ ꯃꯌꯥꯝꯁꯤꯅ ꯑꯩꯒꯤꯗꯤ ꯗꯤꯖꯤꯇꯦꯜ ꯐꯦꯃꯤꯂꯤꯅꯤꯀꯣ ꯑꯩꯒꯤꯗꯤ꯫ ꯁꯤꯒꯤ ꯑꯩꯒꯤ ꯕ꯭ꯂꯣꯛꯁꯤꯗ ꯌꯥꯝ ꯇꯣꯏ ꯇꯣꯏꯅ ꯍꯪꯕꯤꯔꯛꯄ ꯀꯣꯏꯁꯟ ꯑꯃ ꯑꯩ ꯉꯁꯤ ꯁꯤꯒꯤ ꯈꯨꯠꯊꯥꯡ ꯂꯧꯔꯒ ꯈꯨꯝꯖꯒꯦ꯫ ꯑꯩꯒꯤ ꯏꯅꯥꯎꯄꯥꯁꯦ ꯇꯣꯉꯥꯟꯅ ꯆꯥꯕ꯭ꯔꯥꯅ, ꯀꯩꯒꯤꯅꯣ ꯄꯨꯂꯞ ꯆꯥꯃꯤꯟꯅꯗ꯭ꯔꯤꯁꯦꯅ꯫ ꯇꯨ, ꯁꯤ ꯂꯩꯔꯦꯀꯣ꯫ ꯃꯣꯏꯁꯤꯗ ꯆꯥꯛ ꯍꯤꯟꯖꯥꯡ ꯊꯣꯡꯉꯤꯁꯤꯅꯤ꯫ ꯍꯥꯏꯗꯤ ꯄꯨꯂꯞꯁꯦ ꯆꯥꯕ ꯌꯥꯗꯕ, ꯀꯩꯒꯤꯅꯣꯗ ꯍꯥꯏꯗꯤ ꯑꯉꯥꯡ ꯃꯆꯥ ꯆꯦꯜꯂꯤꯅꯤꯅ, ꯍꯥꯏꯗꯤ ꯑꯉꯥꯡꯗꯣ ꯂꯧꯕꯤꯅꯕ ꯂꯩꯇꯕ꯫ ꯑꯗꯨꯅ ꯑꯩꯈꯣꯏ ꯕꯥꯒ ꯑꯩꯈꯣꯏꯒ ꯄꯨꯂꯞ ꯆꯥꯔꯀꯥꯟꯗ ꯑꯉꯥꯡꯗꯨ ꯑꯃꯨꯛ ꯑꯩꯈꯣꯏꯅ ꯑꯃꯨꯛ ꯂꯧꯔꯀꯥꯟꯗ ꯃꯣꯏ ꯑꯃꯨꯛ ꯆꯥꯕ꯫ ꯑꯗꯨꯕꯨ ꯁꯝꯇꯥꯏꯝꯁ ꯑꯩꯈꯣꯏꯒꯤ ꯐꯦꯃꯤꯂꯤ ꯄꯨꯂꯞ ꯆꯥꯔꯛꯄ ꯀꯥꯟꯗꯗꯤ ꯑꯩꯈꯣꯏ ꯅꯦꯅꯦ ꯍꯥꯟ, ꯅꯠꯇꯦ, ꯑꯩꯈꯣꯏ ꯅꯦꯅꯦ ꯍꯣꯏ ꯂꯥꯛꯄꯒꯨꯝꯕ, ꯑꯗꯒꯤ ꯍꯥꯏꯗꯤ ꯀꯩꯅꯣꯝꯃ ꯊꯣꯛꯂꯛꯄ ꯀꯥꯟꯗꯗꯤ ꯑꯩꯈꯣꯏ ꯕꯥ ꯍꯥꯟꯅ ꯄꯤꯖꯊꯣꯛꯑꯅꯦꯕ꯫ ꯄꯤꯖꯊꯣꯛꯑꯀꯥꯟꯗ ꯃꯥꯅ ꯑꯉꯥꯡꯁꯦ ꯁꯦꯟꯅꯍꯜꯂꯅꯤ, ꯁꯦꯟꯅꯍꯜꯂꯀꯥꯟꯗ ꯑꯩꯈꯣꯏ ꯄꯨꯂꯞ ꯑꯗꯨꯃꯥꯏꯅ ꯆꯥꯃꯤꯟꯅꯕ ꯌꯥꯎꯋꯦ꯫ ꯑꯗꯨꯅ ꯃꯗꯨꯒꯨꯝꯕ ꯄꯣꯠꯇꯨꯗꯤ ꯌꯥꯝ ꯇꯣꯏꯅ ꯊꯣꯛꯇꯕꯅꯤꯅ ꯀ꯭ꯂꯤꯞꯄꯤꯡꯗ ꯌꯥꯎꯔꯛꯇꯕꯒꯤ ꯋꯥꯅꯤꯀꯣ꯫ ꯑꯗꯨꯅ ꯃꯁꯤꯗ ꯃꯌꯥꯝꯅ ꯅꯣꯛꯅꯩꯁꯦ, ꯁꯦ, ꯎꯔꯕ? ꯇꯨ, ꯇꯨ, ꯇꯨ꯫ ꯀꯩꯒꯤꯅꯣ ꯈꯪꯉꯕ? ꯁꯤꯁꯦ ꯑꯩꯒꯤ ꯀꯣꯛꯑꯒ ꯑꯗꯒꯤ ꯑꯗꯨꯅ ꯃꯗꯨꯒꯤ ꯄꯣꯠꯇꯨꯅꯤꯀꯣ꯫ ꯇꯣ, ꯀꯣꯛꯑꯒ ꯑꯃꯨꯛ ꯌꯥꯎꯔꯤꯁꯦ꯫ ꯁꯤꯁꯦ ꯌꯥꯗꯕ, ꯁꯤꯁꯦ ꯍꯦꯕꯤꯠꯅꯦ ꯑꯩꯒꯤ꯫ ꯑꯩꯒꯤ ꯃꯇꯝꯗ ꯑꯩ ꯃꯁꯨꯒꯤ ꯇꯧꯀꯥꯟꯗ ꯕꯥꯃꯣꯟ ꯁꯥꯟꯇꯤ ꯅꯦꯛꯑꯒ ꯑꯩꯒꯤ ꯁ꯭ꯇꯥꯐ ꯃꯣꯏ ꯃꯔꯤ ꯃꯉꯥꯒ ꯑꯩꯈꯣꯏ ꯐꯦꯃꯤꯂꯤ꯫ ꯑꯗꯨꯗ ꯑꯗꯨꯝ ꯎꯁꯣꯞ ꯃꯆꯥ ꯑꯃ ꯑꯗꯨꯝ ꯊꯣꯛꯄꯅꯦ꯫ ꯊꯣꯛꯑꯦꯕ꯫ ꯑꯩꯈꯣꯏꯒꯤ ꯏꯃꯨꯡ ꯃꯅꯨꯡ ꯐꯦꯃꯤꯂꯤ, ꯑꯩꯒꯤ ꯏꯆꯟ ꯃꯌꯥꯝ ꯃꯤ 50 60ꯗ ꯆꯥꯗꯣꯏꯅꯦ꯫ ꯑꯗ ꯑꯩꯅ ꯇꯉꯥꯏ ꯐꯗꯕ ꯂꯨꯍꯣꯡꯕ, ꯁꯤꯕ, ꯇꯧꯖꯅꯤꯡꯕ ꯃꯤ ꯈꯔ ꯇꯧꯔꯅꯤ, ꯇꯧꯅꯤꯡꯗꯕꯅ ꯁꯣꯁꯇꯤ ꯍꯥꯏꯕ꯫ ꯇꯧꯗ꯭ꯔꯦ꯫ ꯑꯩꯈꯣꯏ ꯃꯁꯦꯟ ꯂꯣꯏꯅꯃꯛ ꯏꯀꯣꯅꯣꯃꯤꯀꯦꯜꯂꯤ ꯕꯦꯛ ꯀꯩꯅꯣ ꯂꯩꯅꯕꯅꯦꯕ꯫ ꯄꯩꯁꯥ ꯄꯥꯏꯕ ꯑꯃꯅ ꯇꯧꯔꯒ ꯑꯋꯥꯕ ꯃꯤꯗꯗꯤ ꯋꯥꯏꯌꯦꯕ꯫ ꯀꯩꯅꯣꯗꯤ ꯍꯦꯟꯃꯜꯂꯦ ꯍꯥꯏꯕ꯫ ꯁꯤꯗ ꯃꯌꯥꯝ ꯗꯤꯁꯀꯁ ꯇꯧꯔꯤꯁꯦ ꯑꯩꯈꯣꯏꯒꯤ ꯖꯩꯒ ꯅꯨꯡ ꯇꯧꯔꯒ, ꯑꯗꯒꯤ ꯖꯩꯒ ꯇꯧꯗꯣꯏꯗꯨ ꯅꯥ ꯍꯨꯠꯄꯒꯤꯁꯨ ꯕꯥꯇꯣꯟ, ꯑꯉꯥꯡ ꯃꯈꯣꯡ ꯍꯥꯝꯕꯒꯤꯁꯨ ꯕꯥꯇꯣꯟ, ꯃꯗꯨꯒꯤꯅꯤꯀꯣ ꯉꯥꯡꯅꯩꯁꯦ꯫ ꯃꯁꯤ ꯑꯩꯈꯣꯏ ꯄꯨꯝꯅꯃꯛꯅ ꯆꯨꯝꯊꯣꯛꯄ, ꯁꯦꯡꯗꯣꯛꯄ, ꯒ꯭ꯌꯥꯟ ꯇꯥꯃꯤꯟꯅꯕ ꯑꯃ ꯆꯪꯉꯤ꯫ ꯅꯠꯇ꯭ꯔꯒꯗꯤ ꯑꯩꯈꯣꯏ ꯃꯤꯠꯇꯣ ꯌꯥꯝ ꯆꯣꯛꯊꯅ ꯎꯏ꯫ ꯍꯥ? ꯋꯥꯔꯦ꯫ ꯑꯥꯎ꯫ ꯃꯥꯁꯦ ꯉꯁꯥꯏ ꯀꯦꯁ ꯆꯠꯂꯨꯕꯗꯣ, ꯑꯗꯨꯅꯁꯨ ꯋꯥꯔꯕ꯫ ꯑꯗꯨꯅ ꯏꯕꯥꯅꯤꯁꯦ 2004ꯀꯤ ꯑꯥꯒꯁ ꯁꯦꯞꯇꯦꯝꯕꯔ ꯁ꯭ꯋꯥꯏꯗꯒꯤ ꯈꯪꯅꯔꯛꯄꯅꯦꯕ, ꯏꯃꯥꯟꯅꯕ ꯑꯃꯒꯤ ꯊ꯭ꯔꯨꯗ, ꯏꯝꯐꯥꯜ ꯀꯣꯂꯦꯖꯇꯒꯤꯀꯣ꯫ ꯑꯗꯨꯒ ꯑꯩꯒꯤ ꯃꯈꯥ ꯇꯥꯕ ꯀꯃꯥꯏꯅ ꯇꯧꯅ, ꯍꯥꯏꯗꯤ ꯀꯔꯝ ꯀꯥꯟꯗ ꯂꯨꯍꯣꯡꯉꯤ ꯍꯥꯏꯕꯗꯨꯗꯤ ꯉꯁꯥꯏ ꯑꯩꯅ ꯄꯟꯖꯕꯗꯣ, ꯃꯇꯥꯡ ꯃꯇꯝ ꯆꯥꯕ ꯀꯥꯟꯗ ꯑꯇꯣꯞꯄ ꯕ꯭ꯂꯣꯛꯇ ꯑꯩ ꯁꯨꯝ ꯈꯖꯤꯛ ꯈꯖꯤꯛ ꯑꯗꯨꯝ ꯑꯩ ꯑꯗꯨꯝ ꯁꯤꯌꯔ ꯇꯧꯖꯔꯛꯀꯦꯀꯣ꯫ ꯑꯗꯨꯅ ꯉꯁꯤꯒꯤ ꯕ꯭ꯂꯣꯛ ꯑꯁꯤꯗꯤ ꯑꯩ ꯃꯇꯥꯡ ꯑꯁꯤꯗ ꯑꯩ ꯂꯣꯏꯁꯤꯟꯖꯔꯒꯦ꯫ ꯕ꯭ꯂꯣꯛꯁꯤꯕꯨ ꯄꯥꯝꯕꯤꯔꯒꯗꯤ ꯂꯥꯏꯛ ꯇꯧꯕꯤꯔꯝꯃꯣ, ꯑꯗꯨꯒ ꯁꯕꯁꯀ꯭ꯔꯥꯏꯕ ꯇꯧꯕꯤꯌꯣ, ꯑꯗꯨꯒ ꯁꯤꯌꯔꯁꯨ ꯇꯧꯕꯤꯌꯨꯀꯣ, ꯁꯣꯝꯒꯤ ꯅꯨꯡꯁꯤꯔꯕ ꯐꯦꯃꯤꯂꯤ ꯑꯦꯟ ꯐ꯭ꯔꯦꯟꯁ ꯃꯌꯥꯝꯗ꯫ ꯑꯗꯨꯅ ꯍꯌꯦꯡꯒꯤ ꯕ꯭ꯂꯣꯛꯇ ꯑꯃꯨꯛ ꯊꯦꯡꯅꯔꯁꯤ꯫ ꯕꯥꯏ ꯕꯥꯏ꯫ ꯅꯨꯡꯁꯤ ꯆꯥꯟꯅꯅ ꯐꯖ ꯐꯖꯅ ꯂꯩꯕꯤꯌꯣ꯫ So please be safe and be healthy.